ꯇꯥꯃꯤꯜ ꯅꯥꯗꯨꯗ ꯂꯨꯍꯣꯡꯕꯒꯤ ꯊꯧꯔꯝꯗ ꯕꯣꯔꯅ ꯀꯩꯅꯥ ꯈꯨꯄꯥꯛꯅ ꯊꯥꯔꯨꯕꯗꯒꯤ ꯀꯩꯅꯥ ꯑꯗꯨꯅ ꯈꯨꯗꯛꯇ ꯅꯨꯄꯥ ꯑꯃ ꯀꯧꯔꯒ ꯂꯨꯍꯣꯡꯈ꯭ꯔꯦ꯫ ꯇꯥꯃꯤꯜ ꯅꯥꯗꯨꯗ ꯂꯨꯍꯣꯡꯕꯒꯤ ꯊꯧꯔꯝ ꯄꯥꯡꯊꯣꯛꯂꯤꯉꯩ ꯃꯇꯝꯒꯤ ꯃꯅꯨꯡꯗ ꯀꯖꯤꯟꯒ ꯖꯒꯣꯏ ꯁꯥꯃꯤꯟꯅꯩ ꯍꯥꯏꯕꯒꯤ ꯋꯥꯊꯣꯛꯀ ꯃꯔꯤ ꯂꯩꯅꯅ ꯕꯣꯔꯅ ꯀꯩꯅꯥꯗ ꯈꯨꯄꯥꯛꯅ ꯊꯥꯔꯨꯕꯗꯒꯤ ꯂꯨꯍꯣꯡꯕꯒꯤ ꯊꯧꯔꯝ ꯇꯣꯛꯈꯤꯕꯒ ꯂꯣꯏꯅꯅ ꯀꯩꯅꯥ ꯑꯗꯨꯅ ꯑꯇꯣꯞꯄ ꯅꯨꯄꯥ ꯑꯃ ꯈꯜꯂꯒ ꯈꯨꯗꯛꯇ ꯂꯨꯍꯣꯡꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯇꯥꯏꯝꯁ ꯑꯣꯐ ꯏꯟꯗꯤꯌꯥꯗ ꯄꯕ꯭ꯂꯤꯁ ꯇꯧꯔꯛꯈꯤꯕ ꯔꯤꯄꯣꯔꯠ ꯑꯁꯤꯒꯤ ꯃꯇꯨꯡ ꯏꯟꯅ ꯇꯥꯃꯤꯜ ꯅꯥꯗꯨꯒꯤ ꯀꯨꯂꯥꯗꯣꯔ ꯗꯤꯁꯇ꯭ꯔꯤꯛꯀꯤ ꯃꯅꯨꯡ ꯆꯟꯅ ꯂꯩꯔꯤꯕ ꯄꯥꯟꯔꯨꯇꯤꯗ ꯂꯨꯍꯣꯡꯕꯒꯤ ꯊꯧꯔꯝ ꯑꯗꯨ ꯄꯥꯡꯊꯣꯛꯈꯤꯕꯅꯤ꯫ ꯀꯩꯅꯥ ꯑꯁꯤꯒꯤ ꯀꯖꯤꯟ ꯑꯗꯨꯅ ꯕꯣꯔ ꯑꯃꯗꯤ ꯀꯩꯅꯥꯒꯤ ꯃꯈꯨꯠ ꯑꯗꯨ ꯄꯥꯏꯔꯒ ꯖꯒꯣꯏ ꯁꯥꯕ ꯍꯧꯒꯠꯂꯛꯄ ꯃꯇꯝꯗ ꯀꯖꯤꯟ ꯑꯗꯨꯅ ꯃꯍꯥꯛꯀꯤ ꯃꯈꯨꯠ ꯑꯗꯨ ꯕꯣꯔ ꯑꯃꯗꯤ ꯀꯩꯅꯥꯒꯤ ꯂꯦꯡꯖꯨꯝꯗ ꯊꯝꯂꯒ ꯖꯒꯣꯏ ꯁꯥꯕ ꯑꯗꯨ ꯍꯧꯔꯛꯈꯤꯕꯅꯤ꯫ ꯃꯇꯝ ꯑꯗꯨꯗ ꯕꯣꯔ ꯑꯗꯨꯅ ꯁꯥꯎꯅꯤꯡꯕ ꯄꯣꯛꯄꯒ ꯂꯣꯏꯅꯅ ꯀꯩꯅꯥ ꯑꯃꯗꯤ ꯀꯖꯤꯟ ꯑꯗꯨꯕꯨ ꯏꯟꯊꯣꯛꯈꯤ꯫ ꯀꯩꯅꯥꯒꯤ ꯏꯃꯨꯡ ꯃꯅꯨꯡꯅꯗꯤ ꯕꯣꯔ ꯑꯗꯨꯅ ꯂꯨꯍꯣꯡꯕꯒꯤ ꯊꯧꯔꯝ ꯑꯗꯨꯗ ꯇꯤꯜꯂꯤꯕ ꯃꯤꯌꯥꯝ ꯃꯃꯥꯡꯗ ꯀꯩꯅꯥ ꯑꯗꯨꯕꯨ ꯈꯨꯄꯥꯛꯅ ꯊꯥꯈꯤ꯫ ꯃꯁꯤꯒꯤ ꯃꯇꯨꯡ ꯇꯥꯔꯛꯄꯗ ꯀꯩꯅꯥ ꯑꯗꯨꯅ ꯂꯨꯍꯣꯡꯕꯒꯤ ꯊꯧꯔꯝ ꯑꯗꯨ ꯌꯩꯊꯣꯛꯅꯕ ꯋꯥꯔꯦꯞ ꯂꯧꯈꯤ꯫ ꯋꯥꯔꯦꯞ ꯑꯗꯨꯕꯨ ꯃꯍꯥꯛꯀꯤ ꯃꯃꯥ ꯃꯄꯥꯅꯁꯨ ꯁꯧꯒꯠꯈꯤ꯫ ꯅꯨꯄꯤ ꯑꯗꯨꯅ ꯃꯍꯥꯛꯀꯤ ꯃꯔꯤ ꯃꯇꯥꯁꯤꯡꯒꯤ ꯃꯔꯛꯇꯒꯤ ꯆꯨꯅꯒꯗꯕ ꯕꯣꯔ ꯑꯃ ꯈꯨꯗꯛꯇ ꯈꯜꯂꯒ ꯂꯨꯍꯣꯡꯕꯒꯤ ꯊꯧꯔꯝ ꯑꯗꯨ ꯀꯥꯏꯍꯟꯗꯅ ꯄꯥꯡꯊꯣꯛꯈꯤ꯫ ꯂꯨꯍꯣꯡꯕꯒꯤ ꯊꯧꯔꯝ ꯑꯗꯨꯗꯤ ꯑꯇꯣꯞꯄ ꯃꯐꯝ ꯑꯃꯗ ꯄꯥꯡꯊꯣꯛꯈꯤ꯫ ꯖꯅꯋꯥꯔꯤꯒꯤ ꯇꯥꯡ 20ꯗ ꯂꯨꯍꯣꯡꯕꯒꯤ ꯊꯧꯔꯝ ꯑꯗꯨ ꯄꯥꯡꯊꯣꯛꯈꯤꯕꯅꯤ꯫ ꯖꯅꯋꯥꯔꯤ 19ꯗꯅ ꯔꯤꯁꯦꯞꯁꯟꯒꯤ ꯊꯧꯔꯝ ꯄꯥꯡꯊꯣꯛꯈꯤ꯫ ꯃꯔꯛ ꯑꯁꯤꯗ ꯕꯣꯔꯒꯤ ꯃꯥꯏꯀꯩꯗꯒꯤꯗꯤ ꯄꯥꯟꯔꯨꯇꯤ ꯑꯣꯜ ꯋꯨꯃꯦꯟ ꯄꯨꯂꯤꯁ ꯁ꯭ꯇꯦꯁꯟꯗ ꯀꯝꯄ꯭ꯂꯦꯟ ꯑꯃ ꯊꯥꯡꯒꯠꯂꯛꯈꯤꯕꯒ ꯂꯣꯏꯅꯅ ꯂꯨꯍꯣꯡꯕꯒꯤ ꯊꯧꯔꯝ ꯑꯗꯨ ꯄꯥꯡꯊꯣꯛꯄꯗ ꯆꯪꯈꯤꯕ ꯁꯦꯟꯐꯝ ꯂꯨꯄꯥ ꯂꯥꯈ 7 ꯀꯝꯄꯦꯟꯁꯦꯁꯟ ꯄꯤꯅꯕ ꯀꯝꯄ꯭ꯂꯦꯟ ꯑꯃ ꯊꯥꯡꯒꯠꯂꯛꯈ꯭ꯔꯦ ꯍꯥꯏꯔꯤ꯫ USꯀꯤ ꯂꯤꯟ 125 ꯂꯩꯕ ꯌꯨꯝ ꯑꯃꯗ ꯃꯤꯑꯣꯏ ꯑꯃ ꯁꯤꯔꯝꯂꯦ꯫ USꯀꯤ ꯃꯦꯔꯤꯂꯦꯟꯗ ꯂꯩꯕ ꯆꯥꯔꯂꯤꯁ ꯀꯥꯎꯟꯇꯤ 49 ꯀꯧꯕ ꯃꯤꯑꯣꯏ ꯑꯃ ꯃꯍꯥꯛꯀꯤ ꯃꯌꯨꯝ ꯃꯅꯨꯡꯗ ꯁꯤꯗꯨꯅ ꯂꯩꯔꯝꯕ ꯊꯦꯡꯅꯈ꯭ꯔꯦ꯫ USꯀꯤ ꯄꯨꯂꯤꯁꯅ ꯑꯁꯤꯕ ꯍꯛꯆꯥꯡ ꯑꯗꯨ ꯂꯧꯊꯣꯛꯄ ꯃꯇꯝꯗ ꯃꯍꯥꯛꯀꯤ ꯌꯨꯝ ꯃꯅꯨꯡꯗ ꯁ꯭ꯄꯤꯇꯤꯡ ꯀꯣꯕ꯭ꯔꯥ ꯑꯃꯁꯨꯡ ꯕ꯭ꯂꯦꯛ ꯃꯥꯝꯕꯥꯁ ꯃꯈꯜꯒꯤ ꯇꯣꯉꯥꯟ ꯇꯣꯉꯥꯟꯕ ꯑꯀꯟꯕ ꯃꯍꯨ ꯆꯦꯟꯕ ꯂꯤꯟ 125ꯁꯨ ꯂꯩꯔꯝꯕ ꯊꯦꯡꯅꯈꯤ ꯍꯥꯏꯔꯤ꯫ ꯋꯥꯁꯤꯡꯇꯟꯒꯤ NBCꯅ ꯄꯤꯕ ꯔꯤꯄꯣꯔꯠ ꯑꯃꯒꯤ ꯃꯇꯨꯡ ꯏꯟꯅ ꯃꯤꯑꯣꯏ ꯑꯁꯤꯅ ꯍꯧꯈꯤꯕ ꯌꯨꯝꯁꯀꯩꯁ ꯅꯨꯃꯤꯠꯀꯤ ꯑꯍꯤꯡꯗ ꯃꯍꯥꯛꯀꯤ ꯌꯨꯝꯂꯣꯟꯅꯕꯁꯤꯡ ꯇꯥꯅꯅꯕ ꯀꯟꯅ ꯂꯥꯎꯔꯝꯈꯤ꯫ ꯃꯗꯨꯒꯤ ꯃꯇꯨꯡꯗ ꯃꯍꯥꯛꯀꯤ ꯌꯨꯝꯂꯣꯟꯅꯕꯁꯤꯡꯅ ꯐꯣꯡꯗꯣꯔꯛꯄꯗ ꯅꯨꯃꯤꯠ ꯑꯗꯨꯒꯤ ꯅꯣꯡꯉꯥꯜꯂꯛꯄ ꯑꯃꯗꯤ ꯃꯊꯪꯒꯤ ꯅꯨꯃꯤꯠꯇꯁꯨ ꯅꯨꯄꯥ ꯑꯗꯨ ꯎꯕ ꯐꯪꯈꯤꯗꯦ꯫ ꯃꯔꯝ ꯑꯗꯨꯅ ꯃꯈꯣꯏꯅ ꯆꯦꯛ ꯇꯧꯅꯕ ꯆꯪꯁꯤꯟꯈꯤ꯫ ꯌꯨꯝꯂꯣꯟꯅꯕꯁꯤꯡ ꯑꯗꯨꯅ ꯃꯍꯥꯛꯀꯤ ꯌꯨꯝꯗ ꯆꯪꯁꯤꯟꯕ ꯃꯇꯝꯗꯗꯤ ꯅꯨꯄꯥ ꯒ꯭ꯌꯥꯟ ꯇꯥꯗꯅ ꯂꯩꯃꯥꯏꯊꯛꯇ ꯇꯥꯗꯨꯅ ꯂꯩꯔꯝꯕ ꯊꯦꯡꯅꯈꯤ ꯍꯥꯏꯅ ꯄꯥꯎꯗꯝꯂꯛꯈꯤ꯫ ꯃꯇꯨꯡ ꯇꯥꯕꯗ ꯄꯨꯂꯤꯁ ꯑꯃꯗꯤ ꯐꯥꯌꯔ ꯑꯣꯐꯤꯁꯤꯌꯦꯜꯁꯤꯡ ꯌꯨꯝ ꯑꯗꯨꯗ ꯊꯨꯡꯂꯛꯈꯤ꯫ ꯃꯈꯣꯏꯅ ꯆꯪꯁꯤꯟꯈꯤꯕ ꯃꯇꯝꯗ ꯃꯤꯑꯣꯏ ꯑꯗꯨ ꯁꯤꯔꯝꯂꯦ, ꯑꯗꯨꯒ ꯃꯍꯥꯛꯀꯤ ꯑꯀꯣꯏꯕꯗ ꯇꯣꯉꯥꯟ ꯇꯣꯉꯥꯟꯕ ꯃꯈꯜꯒꯤ ꯃꯍꯨ ꯄꯨꯕ ꯂꯤꯟ 125ꯅ ꯌꯣꯝꯁꯤꯟꯗꯨꯅ ꯂꯩꯔꯝꯕ ꯊꯦꯡꯅꯈꯤ꯫ ꯃꯈꯣꯏꯁꯤꯡꯗꯨꯒꯤ ꯃꯅꯨꯡꯗ ꯐꯨꯠ 14 ꯁꯥꯡꯕ ꯌꯦꯂꯣ ꯕꯔꯃꯤꯁ ꯄꯥꯏꯊꯣꯜꯁꯨ ꯌꯥꯎꯔꯝꯈꯤ ꯍꯥꯏꯔꯤ꯫ ꯄꯨꯂꯤꯁꯅ ꯄꯤꯕ ꯄꯥꯎꯒꯤ ꯃꯇꯨꯡ ꯏꯟꯅ, ꯃꯐꯝ ꯑꯗꯨꯗ ꯀꯔꯤꯒꯨꯝꯕ ꯃꯈꯜ ꯑꯃꯠꯇꯒꯤ ꯑꯔꯥꯟꯕ ꯊꯧꯗꯣꯛꯁꯤꯡ ꯊꯣꯛꯈꯤꯕꯒꯤ ꯈꯨꯗꯝ ꯐꯪꯗꯦ꯫ ꯑꯁꯤꯕ ꯃꯤꯑꯣꯏ ꯑꯗꯨꯒꯤ ꯍꯛꯆꯥꯡ ꯆꯤꯐ ꯃꯦꯗꯤꯀꯦꯜ ꯑꯣꯐꯤꯁꯇ ꯄꯨꯔꯛꯇꯨꯅ ꯕꯥꯜꯇꯤꯃꯣꯔꯗ ꯄꯣꯁ ꯃꯣꯔꯇꯦꯝ ꯇꯧꯅꯕ ꯈꯨꯠꯁꯤꯟꯅꯈꯤ ꯍꯥꯏꯔꯤ꯫ USꯅ ꯁꯥꯕ ꯂꯥꯟꯒꯤ ꯈꯨꯠꯁꯨ ꯈꯨꯠꯂꯥꯏꯁꯤꯡ ꯕꯣꯜꯇꯤꯛ ꯅꯦꯁꯟꯁꯤꯡꯅ ꯌꯨꯀ꯭ꯔꯦꯟꯗ ꯄꯤꯁꯤꯟꯒꯗꯧꯔꯦ꯫ USꯅ ꯁꯥꯕ ꯑꯦꯟꯇꯤ ꯇꯦꯡꯛ ꯑꯃꯗꯤ ꯑꯦꯟꯇꯤ ꯑꯦꯌꯔꯀ꯭ꯔꯥꯐ ꯃꯤꯁꯥꯏꯜꯁꯤꯡ ꯕꯣꯜꯇꯤꯛ ꯅꯦꯁꯟ ꯏꯁꯇꯣꯅꯤꯌꯥ, ꯂꯦꯠꯚꯤꯌꯥ ꯑꯃꯗꯤ ꯂꯤꯊꯨꯋꯥꯅꯤꯌꯥꯅ ꯆꯤꯡꯕ ꯂꯩꯕꯥꯛꯁꯤꯡ ꯑꯁꯤꯅ ꯌꯨꯀ꯭ꯔꯦꯟꯗ ꯄꯤꯁꯤꯜꯂꯒꯅꯤ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯔꯁꯤꯌꯥꯒ ꯎꯡꯈꯠꯅꯕ ꯆꯩꯔꯛ ꯑꯁꯤꯗ ꯌꯨꯀ꯭ꯔꯦꯟꯕꯨ ꯃꯇꯦꯡ ꯄꯥꯡꯅꯕꯒꯤꯗꯃꯛ ꯈꯨꯠꯁꯨ ꯈꯨꯠꯂꯥꯏ ꯄꯤꯁꯤꯟꯒꯗꯧꯔꯤꯕ ꯑꯗꯨ USꯀꯤ ꯃꯥꯏꯀꯩꯗꯒꯤꯁꯨ ꯑꯌꯥꯕ ꯄꯤꯈ꯭ꯔꯦ꯫ US secretary of state Antony ꯕ꯭ꯂꯤꯡꯀꯟꯅ ꯍꯥꯏꯈꯤꯕꯗ, ꯅꯦꯇꯣꯒꯤ ꯃꯦꯝꯕꯔ ꯑꯣꯏꯔꯤꯕ ꯑꯃꯗꯤ ꯃꯃꯥꯡꯗ ꯁꯣꯚꯤꯌꯦꯠ ꯔꯤꯄꯕ꯭ꯂꯤꯛꯇ ꯌꯥꯎꯔꯝꯕ ꯂꯩꯕꯥꯛ ꯑꯍꯨꯝ ꯑꯁꯤꯅ ꯌꯨꯀ꯭ꯔꯦꯟꯗ ꯈꯨꯠꯁꯨ ꯈꯨꯠꯂꯥꯏꯁꯤꯡ ꯄꯤꯁꯤꯟꯅꯕ ꯂꯧꯔꯛꯄ ꯊꯧꯗꯥꯡꯕꯨꯁꯨ USꯀꯤ ꯃꯥꯏꯀꯩꯗꯒꯤ ꯇꯔꯥꯝꯅ ꯑꯣꯛꯂꯦ꯫ US secretary of state ꯕ꯭ꯂꯤꯡꯀꯦꯟꯅ ꯍꯥꯏꯈꯤꯕꯗ, ꯅꯦꯇꯣꯒꯤ ꯑꯦꯂꯥꯏ ꯑꯣꯏꯔꯤꯕ ꯏꯁꯇꯣꯅꯤꯌꯥ, ꯂꯦꯠꯚꯤꯌꯥ ꯑꯃꯗꯤ ꯂꯤꯊꯨꯋꯥꯅꯤꯌꯥꯅ ꯌꯨꯀ꯭ꯔꯦꯟꯗ ꯈꯨꯠꯁꯨ ꯈꯨꯠꯂꯥꯏꯁꯤꯡ ꯄꯤꯁꯤꯟꯒꯗꯧꯔꯤꯕ ꯑꯗꯨ ꯔꯁꯤꯌꯥꯅ ꯃꯔꯝ ꯆꯥꯗꯅ ꯑꯃꯗꯤ ꯗꯥꯏꯇ ꯂꯩꯇꯕ ꯃꯑꯣꯡ ꯑꯃꯗ ꯈꯠꯅꯕ ꯍꯧꯕꯒꯤ ꯊꯧꯑꯣꯡ ꯑꯃ ꯆꯠꯊꯔꯤꯕ ꯑꯁꯤꯗꯒꯤ ꯉꯥꯛꯊꯣꯛꯅꯕ ꯍꯣꯠꯅꯕꯗ ꯃꯄꯥꯡꯒꯜ ꯀꯟꯈꯠꯍꯟꯕ ꯉꯝꯒꯅꯤ꯫ ꯃꯔꯛ ꯑꯁꯤꯗ ꯔꯁꯤꯌꯟ ꯄ꯭ꯔꯁꯤꯗꯦꯟꯠ ꯚ꯭ꯂꯦꯗꯤꯃꯤꯔ ꯄꯨꯇꯤꯟꯒꯤ ꯁ꯭ꯄꯣꯛꯁꯄꯔꯁꯟ ꯑꯣꯏꯔꯤꯕ ꯗꯤꯃꯤꯇ꯭ꯔꯤ ꯄꯦꯁꯀꯣꯞꯅ ꯍꯥꯏꯈꯤꯕꯗ, ꯌꯨꯀ꯭ꯔꯦꯟꯗ ꯆꯠꯂꯤꯕ ꯆꯌꯣꯜ ꯑꯁꯤꯒꯤ ꯑꯉꯟꯕ ꯁꯔꯨꯛꯇ ꯋꯦꯁꯇꯔꯟ ꯂꯩꯕꯥꯛꯁꯤꯡꯅ ꯌꯨꯀ꯭ꯔꯦꯟꯗ ꯂꯥꯟꯒꯤ ꯈꯨꯠꯁꯨ ꯈꯨꯠꯂꯥꯏꯁꯤꯡ ꯄꯤꯁꯤꯟꯈꯤꯕꯒꯤ ꯊꯧꯑꯣꯡ ꯑꯗꯨ ꯌꯥꯝꯅ ꯈꯨꯗꯣꯡꯊꯤꯅꯤꯡꯉꯥꯏ ꯑꯣꯏꯕ ꯊꯧꯑꯣꯡ ꯑꯃꯅꯤ꯫ ꯋꯦꯁꯇꯔꯟ ꯂꯩꯕꯥꯛꯁꯤꯡꯅ ꯌꯨꯀ꯭ꯔꯦꯟꯗ ꯈꯨꯠꯁꯨ ꯈꯨꯠꯂꯥꯏ ꯄꯤꯁꯤꯟꯕ ꯇꯥꯔꯕꯁꯨ, ꯎꯡꯈꯠꯅꯔꯤꯕ ꯊꯧꯑꯣꯡꯁꯤꯗ ꯍꯟꯊꯒꯗꯕ ꯅꯠꯇꯦ꯫ ꯔꯁꯤꯌꯥꯅ ꯌꯨꯀ꯭ꯔꯦꯟꯒ ꯇꯥꯏꯅꯕ ꯉꯝꯈꯩ ꯄꯔꯤꯡꯗ ꯃꯁꯤꯡ ꯌꯥꯝꯂꯕ ꯂꯥꯟꯃꯤꯁꯤꯡ ꯊꯣꯝꯖꯤꯜꯂꯛꯈꯤꯕꯅ ꯃꯔꯝ ꯑꯣꯏꯔꯒ ꯂꯥꯟꯗꯥꯁꯤꯜꯂꯛꯀꯗ꯭ꯔꯥ ꯍꯥꯏꯕꯒꯤ ꯅꯨꯡꯅꯥꯡꯕ USꯅ ꯂꯩꯔꯤꯕꯅꯤ꯫ ꯔꯁꯤꯌꯥꯒꯤ ꯃꯥꯏꯀꯩꯗꯒꯤ ꯅꯦꯇꯣꯕꯨ ꯌꯨꯀ꯭ꯔꯦꯟ ꯂꯩꯕꯥꯛ ꯑꯁꯤ ꯃꯦꯝꯕꯔ ꯑꯣꯏꯍꯜꯂꯣꯏ ꯍꯥꯏꯕꯒꯤ ꯊꯥꯖꯕ ꯄꯤꯅꯕ ꯇꯛꯁꯤꯜꯂꯛꯈꯤꯕ ꯋꯥꯐꯝ ꯑꯗꯨ ꯋꯦꯁꯀꯤ ꯃꯥꯏꯀꯩꯗꯒꯤ ꯔꯤꯖꯦꯛ ꯇꯧꯈ꯭ꯔꯕꯅꯤ꯫ ꯔꯁꯤꯌꯥꯒꯤ ꯕꯣꯔꯗꯔ ꯃꯅꯥꯛ ꯅꯛꯅ ꯅꯦꯇꯣꯒꯤ ꯈꯨꯠꯁꯨ ꯈꯨꯠꯂꯥꯏꯁꯤꯡ ꯗꯤꯄ꯭ꯂꯣꯏ ꯇꯧꯕ ꯌꯥꯔꯣꯏ꯫ ꯁꯦꯟꯇ꯭ꯔꯦꯜ ꯑꯃꯗꯤ ꯏꯁꯇꯔꯟ ꯌꯨꯔꯣꯞꯇ ꯂꯩꯔꯤꯕ ꯅꯦꯇꯣꯒꯤ ꯂꯥꯟꯃꯤ ꯑꯃꯗꯤ ꯈꯨꯠꯁꯨ ꯈꯨꯠꯂꯥꯏꯁꯤꯡ ꯂꯧꯊꯣꯛꯀꯗꯕꯅꯤ ꯍꯥꯏꯅ ꯌꯥꯝꯅ ꯀꯟꯅ ꯇꯛꯁꯤꯜꯂꯛꯂꯤꯕꯅꯤ꯫ ꯏꯔꯥꯏ ꯅꯨꯃꯤꯠꯇ US secretary of state ꯕ꯭ꯂꯤꯡꯀꯦꯟ ꯑꯃꯗꯤ ꯔꯁꯤꯌꯟ ꯐꯣꯔꯦꯟ ꯃꯤꯅꯤꯁꯇꯔ ꯁꯔꯒꯩ ꯂꯦꯚꯔꯣꯚꯅ ꯋꯥꯔꯤ ꯁꯥꯟꯅꯈꯤꯕꯗ ꯃꯥꯏ ꯄꯥꯛꯄ ꯄꯨꯔꯛꯄ ꯉꯝꯗꯅ ꯂꯣꯏꯁꯤꯟꯈ꯭ꯔꯦ꯫ ꯏꯔꯥꯏ ꯅꯨꯃꯤꯠꯇ ꯐꯣꯡꯈꯤꯕ ꯁ꯭ꯇꯦꯠꯃꯦꯟ ꯑꯃꯗ ꯕꯣꯜꯇꯤꯛ ꯁ꯭ꯇꯦꯠ ꯑꯍꯨꯝ ꯑꯁꯤꯒꯤ ꯗꯤꯐꯦꯟꯁ ꯃꯤꯅꯤꯁꯇꯔꯁꯤꯡꯅ ꯍꯥꯏꯈꯤꯕꯗ, ꯌꯨꯀ꯭ꯔꯦꯟꯒꯤ ꯁꯣꯚꯔꯦꯟꯇꯤ ꯑꯃꯗꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯅꯕꯒꯤꯗꯃꯛꯇ ꯔꯁꯤꯌꯥꯅ ꯆꯠꯊꯔꯛꯄ ꯑꯦꯒ꯭ꯔꯦꯁꯟ ꯊꯦꯡꯅꯅꯕ ꯄꯨꯟꯅ ꯍꯣꯠꯅꯃꯤꯟꯅꯒꯅꯤ ꯍꯥꯏꯕꯒꯤ ꯀꯃꯤꯠꯃꯦꯟ ꯑꯗꯨ ꯆꯞ ꯆꯥꯅ ꯂꯩ꯫ ꯏꯁꯇꯣꯅꯤꯌꯥꯅ ꯌꯨꯀ꯭ꯔꯦꯟꯗ ꯖꯦꯚꯦꯂꯤꯟ ꯑꯦꯟꯇꯤ ꯇꯦꯡꯛ ꯃꯤꯁꯥꯏꯜꯁꯤꯡ ꯄꯤꯔꯒꯅꯤ, ꯑꯗꯨꯒ ꯂꯦꯠꯚꯤꯌꯥ ꯑꯃꯗꯤ ꯂꯨꯊꯤꯌꯥꯅ ꯁ꯭ꯇꯤꯡꯒꯔ ꯑꯦꯟꯇꯤ ꯑꯦꯌꯔꯀ꯭ꯔꯥꯐ ꯃꯤꯁꯥꯏꯜ ꯑꯃꯗꯤ ꯑꯇꯣꯞꯄ ꯈꯨꯠꯁꯨ ꯈꯨꯠꯂꯥꯏ ꯀꯌꯥ ꯑꯃ ꯄꯤꯁꯤꯟꯒꯗꯧꯔꯤꯕ ꯑꯁꯤꯅ ꯌꯨꯀ꯭ꯔꯦꯟꯕꯨ ꯉꯥꯛꯁꯦꯟꯕꯒꯤ ꯃꯄꯥꯡꯒꯜ ꯀꯟꯈꯠꯍꯟꯕ ꯉꯝꯒꯅꯤ ꯍꯥꯏꯔꯤ꯫ ꯏꯁꯇꯣꯅꯤꯌꯥꯒꯤ ꯗꯤꯐꯦꯟꯁ ꯃꯤꯅꯤꯁꯇꯔ ꯀꯥꯂꯦ ꯂꯥꯅꯦꯠꯅ ꯍꯥꯏꯈꯤꯕꯗ, ꯌꯨꯀ꯭ꯔꯦꯟꯕꯨ ꯁꯄꯣꯔꯠ ꯇꯧꯕ ꯍꯥꯏꯕꯁꯤ ꯌꯥꯝꯅ ꯃꯔꯨ ꯑꯣꯏꯕ ꯑꯃꯅꯤ, ꯃꯔꯝꯗꯤ ꯔꯁꯤꯌꯥꯅ ꯑꯦꯒ꯭ꯔꯦꯁꯟ ꯍꯧꯔꯛꯄ ꯊꯤꯡꯅꯕ ꯍꯣꯠꯅꯕꯗ ꯇꯉꯥꯏ ꯐꯗꯕ ꯑꯃ ꯑꯣꯏꯔꯦ꯫ ꯀꯔꯝꯕ ꯃꯇꯝꯗ ꯈꯨꯠꯁꯨ ꯈꯨꯠꯂꯥꯏꯁꯤꯡ ꯑꯗꯨ ꯌꯨꯀ꯭ꯔꯦꯟꯗ ꯊꯨꯡꯒꯗꯒꯦ ꯍꯥꯏꯕꯒꯤ ꯃꯇꯥꯡꯗꯗꯤ ꯐꯣꯡꯗꯣꯛꯈꯤꯗꯦ꯫ ꯑꯇꯣꯞꯄ ꯇꯣꯉꯥꯟꯕ ꯗꯤꯕꯂꯞꯃꯦꯟꯠꯀꯤ ꯃꯇꯥꯡꯗ ꯏꯁꯇꯣꯅꯤꯌꯥꯅ ꯖꯔꯃꯅꯤꯗꯒꯤ ꯑꯌꯥꯕ ꯄꯤꯔꯒ ꯍꯋꯥꯏꯖꯔ ꯄꯤꯁꯤꯟꯅꯅꯕ ꯊꯧꯔꯥꯡ ꯑꯃ ꯆꯠꯊꯔꯛꯂꯤ꯫ ꯃꯇꯝ ꯑꯃꯗ ꯏꯁ ꯖꯔꯃꯟ ꯂꯩꯕꯥꯛ ꯑꯁꯤ ꯁꯣꯚꯤꯌꯦꯠꯀ ꯅꯛꯅꯕ ꯃꯔꯤ ꯂꯩꯅꯔꯝꯕ ꯃꯔꯤꯅ ꯁꯣꯚꯤꯌꯦꯠꯅ ꯁꯥꯕ ꯈꯨꯠꯂꯥꯏꯁꯤꯡ ꯖꯔꯃꯅꯤꯗ ꯂꯩꯔꯤꯕꯅꯤ ꯍꯥꯏꯔꯤ꯫ ꯏꯁꯇꯣꯅꯤꯌꯥꯅ ꯅꯟ ꯅꯦꯇꯣ ꯃꯦꯝꯕꯔ ꯑꯣꯏꯔꯤꯕ ꯐꯤꯟꯂꯦꯟꯒꯤ ꯍꯋꯥꯏꯖꯔꯁꯨ ꯐꯪꯂꯦ꯫ ꯏꯪ 1990ꯒꯤ ꯆꯍꯤꯁꯤꯡꯗ ꯖꯔꯃꯅꯤꯒꯤ ꯃꯤꯂꯤꯇꯔꯤ ꯁꯔꯄ꯭ꯂꯁ ꯁꯄ꯭ꯂꯥꯏꯗꯒꯤ ꯐꯤꯟꯂꯦꯟꯗ ꯈꯨꯠꯁꯨ ꯈꯨꯠꯂꯥꯏꯁꯤꯡ ꯑꯗꯨ ꯂꯩꯍꯧꯈꯤꯕꯅꯤ ꯍꯥꯏꯔꯤ꯫ ꯑꯔꯥꯟꯕ ꯄꯥꯎ ꯄ꯭ꯔꯣꯄꯦꯒꯦꯟꯗꯥ ꯇꯧꯕꯒꯤꯗꯃꯛ ꯒꯚꯔꯟꯃꯦꯟꯠꯅ ꯄꯥꯀꯤꯁꯇꯥꯟꯗ ꯕꯦꯁ ꯇꯧꯕ ꯌꯨꯇ꯭ꯌꯨꯕ ꯆꯦꯅꯦꯜ 35 ꯕ꯭ꯂꯣꯛ ꯇꯧꯈ꯭ꯔꯦ꯫ ꯑꯔꯥꯟꯕ ꯄꯥꯎ ꯁꯟꯗꯣꯛꯇꯨꯅ ꯄ꯭ꯔꯣꯄꯦꯒꯦꯟꯗꯥ ꯇꯧꯕꯒꯤꯗꯃꯛ ꯒꯚꯔꯟꯃꯦꯟꯠ ꯑꯣꯐ ꯏꯟꯗꯤꯌꯥꯅ ꯄꯥꯀꯤꯁꯇꯥꯟꯗ ꯕꯦꯁ ꯇꯧꯕ ꯌꯨꯇ꯭ꯌꯨꯕ ꯆꯦꯅꯦꯜ ꯑꯃꯁꯨꯡ multiple social media account 35 block ꯇꯧꯈ꯭ꯔꯦ꯫ ꯍꯥꯏꯔꯤꯕ ꯈꯣꯡꯊꯥꯡ ꯑꯁꯤꯃꯛ ꯃꯃꯥꯡ ꯆꯍꯤꯒꯤ ꯗꯤꯁꯦꯝꯕꯔ ꯊꯥꯗ ꯑꯦꯟꯇꯤ ꯏꯟꯗꯤꯌꯥꯒꯤ ꯃꯥꯌꯣꯛꯇ ꯄ꯭ꯔꯣꯄꯦꯒꯦꯟꯗꯥ ꯇꯧꯕꯒꯤꯗꯃꯛ ꯌꯨꯇ꯭ꯌꯨꯕ ꯆꯦꯅꯦꯜ 20 ꯒꯚꯔꯟꯃꯦꯟꯠ ꯑꯣꯐ ꯏꯟꯗꯤꯌꯥꯅ ꯕ꯭ꯂꯣꯛ ꯇꯧꯈ꯭ꯔꯕꯅꯤ꯫ ꯒꯚꯔꯟꯃꯦꯟꯠꯀꯤ ꯐꯤꯔꯦꯞ ꯑꯁꯤ ꯂꯥꯎꯊꯣꯛꯄꯒ ꯃꯔꯤ ꯂꯩꯅꯅ INB secretary ꯑꯄꯨꯔꯕꯥ ꯆꯟꯗ꯭ꯔꯅ ꯄꯥꯎꯒꯤ ꯃꯤꯐꯝ ꯑꯃꯗ ꯍꯥꯏꯈꯤꯕꯗ, ꯌꯨꯇ꯭ꯌꯨꯕ ꯆꯦꯅꯦꯜꯁꯤꯡ ꯑꯃꯁꯨꯡ ꯑꯦꯀꯥꯎꯟꯠꯁꯤꯡ ꯑꯁꯤꯗ ꯃꯤꯑꯣꯏ ꯀ꯭ꯔꯣꯔ 130 ꯔꯣꯝ ꯌꯦꯡꯉꯤ꯫ ꯍꯥꯏꯔꯤꯕ ꯑꯦꯀꯥꯎꯟꯠꯁꯤꯡ ꯑꯁꯤ ꯄꯥꯀꯤꯁꯇꯥꯟꯗ ꯕꯦꯁ ꯇꯧꯕꯅꯤ꯫ ꯌꯨꯇ꯭ꯌꯨꯕ ꯆꯦꯅꯦꯜꯁꯤꯡ ꯑꯁꯤꯗ ꯑꯔꯥꯟꯕ ꯄꯥꯎꯁꯤꯡ ꯁꯟꯗꯣꯛꯄꯗ ꯅꯠꯇꯅ ꯏꯟꯗꯤꯌꯥꯒꯤ ꯃꯥꯌꯣꯛꯇ ꯂꯥꯟ ꯇꯧꯅꯕꯒꯤ ꯌꯨꯝꯐꯝ ꯌꯥꯎꯗꯕ ꯄꯥꯎ ꯀꯌꯥ ꯑꯃꯁꯨ ꯂꯦꯞꯇꯅ ꯁꯟꯗꯣꯔꯛꯂꯤ꯫ ꯃꯁꯤꯒ ꯃꯔꯤ ꯂꯩꯅꯅ ꯌꯨꯇ꯭ꯌꯨꯕ ꯆꯦꯅꯦꯜ ꯑꯃꯁꯨꯡ ꯁꯣꯁꯤꯌꯦꯜ ꯃꯤꯗꯤꯌꯥ ꯑꯦꯀꯥꯎꯟꯠꯁꯤꯡ ꯑꯁꯤ IT ꯔꯨꯜꯒꯤ ꯃꯇꯨꯡ ꯏꯟꯅ ꯑꯦꯛꯁꯟ ꯂꯧꯈꯠꯂꯦ ꯍꯥꯏꯔꯗꯨꯅ ꯌꯨꯇ꯭ꯌꯨꯕ ꯆꯦꯅꯦꯜ 35, ꯇ꯭ꯋꯤꯇꯔ ꯍꯦꯟꯗꯜ ꯑꯅꯤ, ꯏꯟꯁꯇꯥꯒ꯭ꯔꯥꯝ ꯍꯦꯟꯗꯜ ꯑꯅꯤ, ꯋꯦꯕꯁꯥꯏꯠ ꯑꯦꯀꯥꯎꯟꯠ ꯑꯃ ꯕꯦꯟ ꯇꯧꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫